ꯊꯥ ꯑꯁꯤꯒꯤ ꯑꯃꯗꯒꯤ ꯃꯔꯤ ꯐꯥꯎꯕ ꯔꯁꯤꯌꯥꯒꯤ ꯏꯁꯦꯟꯇꯨꯀꯤ ꯁꯤꯇꯤꯗ ꯄꯥꯡꯊꯣꯛꯈꯤꯕ 15 ꯁꯨꯕ ꯋꯥꯔꯜꯗ ꯀꯞ ꯏꯟꯇꯔꯅꯦꯁꯅꯦꯜ ꯐꯦꯗꯔꯦꯁꯟ ꯑꯣꯐ MMA ꯐꯨꯜ ꯀꯟꯇꯦꯛ ꯐꯥꯏꯇꯤꯡꯗ ꯑꯦꯁꯇꯦꯛ ꯐꯥꯏꯠ ꯁ꯭ꯇꯨꯗꯤꯑꯣ ꯏꯝꯐꯥꯜꯒꯤ ꯁꯥꯟꯅꯔꯣꯏ ꯊꯧꯅꯥꯎꯖꯝ ꯕꯝꯕꯝꯅ ꯋꯥꯔꯜꯗ ꯆꯦꯝꯄꯤꯌꯟ ꯇꯥꯏꯇꯜ ꯕꯦꯜ ꯂꯧꯕ ꯉꯝꯂꯛꯄꯗ ꯑꯦꯁꯇꯦꯛ ꯐꯥꯏꯠ ꯁ꯭ꯇꯨꯗꯤꯑꯣꯅ ꯍꯔꯥꯎꯕ ꯐꯣꯡꯗꯣꯔꯛꯂꯤ꯫ ꯊꯧꯅꯥꯎꯖꯝ ꯕꯝꯕꯝ ꯑꯁꯤ 57 kg ꯋꯦꯠ ꯀꯦꯇꯦꯒꯣꯔꯤꯗ ꯏꯟꯗꯤꯌꯥꯒꯤ ꯑꯣꯏꯅ ꯑꯍꯥꯟꯕ ꯁꯦꯂꯦꯛꯁꯟ ꯐꯪꯕ ꯉꯝꯕ ꯁꯥꯟꯅꯔꯣꯏꯅꯤ꯫ ꯃꯍꯥꯛꯅ ꯔꯁꯤꯌꯥꯒꯤ MMA ꯐꯥꯏꯇꯔ ꯒꯨꯁꯦꯅꯣꯚꯄꯨ ꯃꯥꯏꯊꯤꯕ ꯄꯤꯗꯨꯅ ꯇꯥꯏꯇꯜ ꯑꯁꯤ ꯂꯧꯕ ꯉꯝꯈꯤꯕꯅꯤ꯫ ꯑꯦꯁꯇꯦꯛ ꯐꯥꯏꯠ ꯁ꯭ꯇꯨꯗꯤꯑꯣꯅ MMAꯒꯤ ꯑꯦꯁꯇꯦꯛ ꯐꯥꯏꯠ ꯁ꯭ꯇꯨꯗꯤꯑꯣꯗ MMAꯒꯤ ꯏꯟꯁꯇ꯭ꯔꯛꯇꯔ ꯑꯣꯏꯅꯁꯨ ꯂꯩꯔꯤꯕ ꯊꯧꯅꯥꯎꯖꯝ ꯕꯝꯕꯝꯅ ꯃꯍꯥꯛꯀꯤ ꯃꯥꯏ ꯄꯥꯛꯄꯒꯤ ꯈꯣꯡꯆꯠ ꯑꯁꯤꯗ ꯁꯦꯜꯒꯤ ꯃꯇꯦꯡ ꯄꯥꯡꯕꯤꯔꯛꯈꯤꯕ ꯑꯃꯁꯨꯡ ꯄꯨꯛꯅꯤꯡ ꯊꯧꯒꯠꯄꯤꯔꯛꯈꯤꯕ ꯈꯨꯗꯤꯡꯃꯛꯄꯨꯁꯨ ꯊꯥꯒꯠꯄ ꯐꯣꯡꯗꯣꯔꯛꯂꯤ꯫ ꯕꯝꯕꯝꯅ ꯋꯥꯔꯜꯗ ꯆꯦꯝꯄꯤꯌꯟ ꯑꯣꯏꯕ ꯉꯝꯈꯤꯕꯒ ꯏꯔꯣꯏꯅꯅ ꯑꯦꯁꯇꯦꯛ ꯐꯥꯏꯠ ꯁ꯭ꯇꯨꯗꯤꯑꯣꯕꯨ ꯏꯟꯇꯔꯅꯦꯁꯅꯦꯜ ꯐꯦꯗꯔꯦꯁꯟ FCFꯀꯤ ꯚꯥꯏꯁ ꯄ꯭ꯔꯦꯁꯤꯗꯦꯟꯠ ꯑꯂꯦꯛꯖꯦꯟꯗ꯭ꯔꯥ ꯏꯃꯥꯔꯀꯣꯚꯥꯅ ꯅꯦꯁꯅꯦꯜ ꯃꯦꯝꯕꯔ ꯑꯃ ꯑꯣꯏꯅ ꯁꯛꯈꯪꯂꯦ ꯍꯥꯏꯅ ꯂꯥꯎꯊꯣꯛꯈ꯭ꯔꯦ ꯍꯥꯏꯔꯤ꯫